ꯀꯔꯤꯅꯣ ꯑꯩ ꯂꯥꯛꯎꯕꯗ ꯅꯪ ꯀꯔꯤ ꯌꯦꯡ ꯆꯠꯂꯤꯅꯣ? ꯑꯩ ꯗꯣꯂꯥꯟ ꯌꯦꯡꯕ꯫ ꯀꯔꯤ? ꯗꯣꯂꯥꯟ ꯌꯦꯡꯕ꯫ ꯗꯣꯂꯥꯟ ꯌꯦꯡꯕ? ꯍꯣꯏ, ꯗꯣꯂꯥꯟ ꯌꯥꯝ ꯐꯖꯈ꯭ꯔꯦꯕꯣ꯫ ꯗꯣꯂꯥꯟ ꯀꯌꯥ ꯌꯦꯡꯉꯦ? ꯗꯣꯂꯥꯟ ꯑꯩ ꯌꯦꯡꯉꯤꯁꯤ ꯗꯣꯂꯥꯟ 10ꯗꯤ ꯌꯦꯡꯈ꯭ꯔꯦ꯫ ꯗꯣꯂꯥꯟ 10 ꯌꯦꯡꯉꯦ? ꯍꯣꯏ꯫ ꯑꯣ, ꯂꯨꯄꯥ 10 ꯄꯤꯌꯨ꯫ ꯑꯦ, ꯀꯔꯤ ꯑꯣꯏꯔꯝꯅꯣ? ꯗꯣꯂꯥꯟꯁꯤ ꯅꯪ ꯄꯥꯛ ꯄꯥꯛ ꯌꯦꯡ ꯌꯥꯕ꯭ꯔꯣ? ꯂꯨꯄꯥ ꯀꯔꯣꯔ ꯀꯔꯣꯔ ꯆꯪꯅ ꯁꯥꯔꯤꯕ ꯗꯣꯂꯥꯟꯅꯦ, ꯈꯪꯉꯕ꯭ꯔꯥ? ꯗꯣꯂꯥꯟ ꯌꯦꯡ ꯌꯥꯗ꯭ꯔꯣ? ꯗꯣꯂꯥꯟ ꯌꯦꯡꯕ ꯌꯥꯗꯦ꯫ ꯗꯣꯂꯥꯟ ꯌꯦꯡꯕ ꯄꯩꯁꯥ ꯇꯤꯡꯉꯤ꯫ ꯗꯣꯂꯥꯟ ꯑꯃꯗ ꯀꯌꯥ ꯄꯤ? ꯂꯨꯄꯥ ꯂꯨꯄꯥꯅꯤ꯫ ꯗꯣꯂꯥꯟ 10 ꯌꯦꯡꯉꯦ ꯂꯨꯄꯥ 10, ꯗꯣꯂꯥꯟ 20 ꯌꯦꯡꯉꯦ ꯂꯨꯄꯥ 20, ꯗꯣꯂꯥꯟ 50 ꯌꯦꯡꯉꯦ ꯂꯨꯄꯥ 50, ꯗꯣꯂꯥꯟ 100 ꯌꯦꯡꯉꯦ ꯂꯨꯄꯥ 100, ꯗꯣꯂꯥꯟ 1000 ꯌꯦꯡꯉꯦ ꯂꯨꯄꯥ 1000꯫ ꯅꯪ 10 ꯌꯦꯡꯉꯕ꯭ꯔꯥ? ꯑꯩ 10 ꯌꯦꯡꯊꯣꯛꯎꯔꯦ꯫ ꯂꯨꯄꯥ 10 ꯄꯤꯔꯣ꯫ ꯑꯦ, ꯄꯩꯁꯥ ꯂꯧꯅꯕ꯭ꯔꯅꯦ ꯍꯥꯏꯁꯤꯕꯣ? ꯄꯩꯁꯥ ꯇꯤꯡꯉꯕꯅꯤꯅꯦ꯫ ꯂꯨꯄꯥ ꯀꯔꯣꯔ ꯀꯔꯣꯔ ꯆꯪ ꯁꯥꯔꯤ ꯗꯣꯂꯥꯟꯁꯤ ꯅꯪꯅ ꯇꯥ ꯇꯥ ꯍꯦꯛꯇ ꯌꯦꯡ ꯌꯥꯕ꯭ꯔꯣ? ꯑꯣ, ꯌꯦꯡ ꯌꯥꯗꯕꯣꯔꯦ꯫ ꯑꯩ 10 ꯈꯛꯇ ꯌꯦꯡꯖꯔꯨꯔꯦ, ꯂꯨꯄꯥ 10 ꯈꯛꯇꯪ ꯄꯥꯏꯕꯤꯔꯣꯀꯣ꯫ ꯑꯣ, 10 ꯌꯥꯎꯔꯦ, 10 ꯗꯣꯂꯥꯟ ꯑꯗꯩ ꯍꯦꯟꯅ ꯌꯦꯡꯉꯨꯔꯅꯨꯀꯣ꯫ ꯌꯥꯗ꯭ꯔꯦ, ꯑꯩ ꯄꯩꯁꯥ ꯌꯥꯎꯖꯗ꯭ꯔꯦ, ꯌꯦꯡꯖꯔꯔꯣꯏ꯫ ꯌꯦꯡꯉꯨꯔꯅꯨ꯫ ꯁꯤꯁꯨ ꯑꯩ ꯂꯧꯔꯣꯏꯗꯣꯔꯤꯅꯦ꯫ ꯀꯗꯥꯏꯗ? ꯃ꯭ꯌꯨꯅꯤꯁꯤꯄꯥꯂꯤꯇꯤ ꯊꯤꯒꯠꯀꯗꯣꯔꯤꯅꯦ꯫ ꯑꯣ, ꯑꯁꯣꯝꯗ ꯄꯤꯗꯧꯕ? ꯄꯤꯈꯠꯈꯤꯗꯣꯔꯤꯅꯦ꯫ ꯍꯣꯏ, ꯑꯩ ꯈꯪꯖꯗꯅ ꯇꯧꯅꯤ, ꯁꯥꯎꯕꯤꯅꯨꯀꯣ꯫ ꯑꯣ, ꯅꯪ ꯁꯣꯝ ꯆꯠꯂꯤꯕ ꯂꯝꯕꯤꯁꯦ ꯀꯩꯅꯣ? ꯁꯣꯝ ꯆꯠꯁꯦ? ꯍꯣꯏ꯫ ꯁꯣꯝ ꯆꯠꯁꯦ꯫ ꯁꯤ ꯄꯥꯎꯅꯥ ꯔꯣꯗꯅꯦ꯫ ꯄꯥꯎꯅꯥ ꯔꯣꯗ? ꯃꯃꯥꯡꯒꯤꯁꯤꯗꯤ? ꯁꯤꯗꯤ ꯃꯅꯤꯄꯨꯔ ꯔꯥꯏꯐꯜ ꯇꯥꯈ꯭ꯔꯦ꯫ ꯑꯣ, ꯃꯅꯤꯄꯨꯔ ꯔꯥꯏꯐꯜ꯫ ꯑꯣ, ꯑꯩ ꯈꯪꯖꯗꯅ ꯍꯪꯖꯕꯅꯤꯀꯣ꯫ ꯁꯣꯝ ꯁꯨꯝ ꯆꯠꯈ꯭ꯔꯁꯤꯅ ꯋꯥꯍꯦꯡ ꯂꯩꯀꯥꯏꯒ ꯇꯥꯈ꯭ꯔꯦ꯫ ꯍꯣꯏ, ꯍꯣꯏ, ꯍꯣꯏ꯫ ꯅꯪ ꯀꯁꯥꯔꯗꯒꯤ ꯑꯣꯏꯔꯦꯀꯣ? ꯃꯥꯅꯤ, ꯃꯥꯅꯤ꯫ ꯅꯪ ꯃꯇꯨꯡ ꯃꯅꯥꯎ ꯁꯦ ꯗꯣꯂꯥꯟ ꯌꯦꯡꯉꯨꯔꯅꯨꯀꯣ꯫ ꯗꯣꯂꯥꯟ ꯌꯦꯡꯉꯔꯣꯏ꯫ ꯑꯣ꯫ ꯐꯅꯤ꯫ ꯆꯣ, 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 ꯆꯣ꯫ ꯍꯣꯏ꯫ ꯆꯣ, ꯆꯣ꯫ ꯅꯪ ꯉꯁꯤꯒꯤ ꯅꯣꯂꯨꯛ ꯇꯥꯕꯁꯤꯗ, ꯑꯁ, ꯑꯩꯁꯦ ꯂꯨꯄꯥ 10ꯗꯤ ꯐꯪꯉꯦ, ꯅꯨꯡꯉꯥꯏꯕ ꯅꯣꯂꯨꯛ ꯇꯥꯔꯒ꯫ ꯀꯔꯤꯅꯣꯅꯦ, ꯏꯝꯐꯥꯜꯗ ꯊꯨꯡꯂꯗ ꯉꯥꯏꯔꯤ, ꯄꯩꯁꯥ ꯍꯥꯟꯅ ꯇꯤꯡꯉꯤꯁꯤꯕꯣ?